ꯃꯅꯤꯄꯨꯔ ꯁ꯭ꯇꯦꯠ ꯀꯣꯑꯣꯄꯔꯦꯇꯤꯚ ꯕꯦꯡꯛꯀꯤ ꯃꯌꯥꯡ ꯏꯝꯐꯥꯜ ꯑꯃꯗꯤ ꯃꯣꯏꯔꯥꯡ ꯕ꯭ꯔꯥꯟꯆ ꯉꯁꯤ ꯚꯔꯆꯨꯑꯦꯜꯒꯤ ꯈꯨꯠꯊꯥꯡꯗ ꯆꯤꯐ ꯃꯤꯅꯤꯁꯇꯔ ꯑꯦꯟ ꯕꯤꯔꯦꯟꯅ ꯍꯥꯡꯗꯣꯛꯈ꯭ꯔꯦ꯫ ꯅꯦꯁꯅꯦꯜ ꯕꯦꯡꯛ ꯈꯔꯗꯤ ꯃꯈꯣꯏꯒꯤ ꯔꯨꯜꯗ ꯑꯗꯨꯃꯛ ꯂꯦꯡꯗꯅ ꯂꯩꯈꯤꯕꯗꯒꯤ IDPꯁꯤꯡꯗ ꯃꯇꯦꯡ ꯄꯤꯍꯟꯅꯤꯡꯕ ꯃꯇꯝꯗ ꯅꯨꯡꯉꯥꯏꯇꯕ ꯈꯔ ꯃꯈꯩ ꯑꯗꯨꯃꯛ ꯂꯩꯔꯤ ꯍꯥꯏꯅ ꯆꯤꯐ ꯃꯤꯅꯤꯁꯇꯔ ꯕꯤꯔꯦꯟꯅ ꯐꯣꯡꯗꯣꯛꯈ꯭ꯔꯦ꯫ ꯊꯧꯔꯝ ꯑꯗꯨꯗ ꯆꯤꯐ ꯃꯤꯅꯤꯁꯇꯔꯅ ꯃꯈꯥ ꯇꯥꯅ ꯏꯪ 2017ꯇꯒꯤ BJPꯅ ꯂꯨꯆꯤꯡꯕ ꯂꯩꯉꯥꯛ ꯑꯁꯤ ꯂꯥꯛꯄꯗꯒꯤ Go to Village, Go to Hillsꯀꯨꯝꯕ ꯊꯕꯛ ꯀꯌꯥ ꯄꯥꯏꯈꯠꯂꯛꯄꯗ MSCBꯅ ꯃꯇꯦꯡ ꯄꯥꯡꯗꯨꯅ ꯂꯥꯛꯂꯤ꯫ ꯃꯅꯤꯄꯨꯔꯒꯤ ꯃꯤꯌꯥꯝꯅꯁꯨ ꯕꯦꯡꯛꯇꯒꯤ ꯂꯣꯟ ꯂꯧꯔꯒ ꯁꯤꯡꯕꯒꯤ ꯍꯩꯅꯕꯤ ꯊꯝꯕꯤꯗꯨꯅ ꯐꯥꯏꯅꯥꯟꯁꯤꯌꯦꯜ ꯗꯤꯁꯤꯄ꯭ꯂꯤꯟ ꯂꯩꯅꯕꯁꯨ ꯑꯄꯤꯜ ꯇꯧꯔꯛꯂꯤ꯫ ꯅꯧꯅ ꯍꯥꯡꯗꯣꯛꯈꯤꯕ MSCBꯒꯤ ꯕ꯭ꯔꯥꯟꯆ ꯑꯅꯤꯒꯤ ꯑꯣꯐꯤꯁꯤꯌꯦꯜꯁꯤꯡꯗ ꯆꯤꯐ ꯃꯤꯅꯤꯁꯇꯔꯅ ꯍꯧꯖꯤꯛ ꯍꯧꯖꯤꯛ ꯔꯤꯂꯤꯐ ꯀꯦꯝꯞꯇ ꯂꯩꯔꯤꯕ IDPꯁꯤꯡ ꯑꯃꯗꯤ ꯍꯟꯗꯛ ꯊꯣꯛꯈꯤꯕ ꯏꯆꯥꯎꯅ ꯁꯣꯛꯍꯟꯈ꯭ꯔꯕ ꯉꯥꯃꯤꯁꯤꯡꯒꯤꯗꯃꯛ ꯊꯕꯛ ꯄꯥꯏꯈꯠꯅꯕ ꯋꯥꯐꯝ ꯊꯝꯈꯤ꯫ ꯊꯧꯔꯝ ꯑꯗꯨꯗ MLA ꯀꯣꯡꯈꯥꯝ ꯔꯣꯕꯤꯟꯗ꯭ꯔꯣ, MLA Th ꯁꯥꯟꯇꯤ ꯌꯥꯎꯅ MSCBꯒꯤ ꯑꯣꯐꯤꯁꯤꯌꯦꯜꯁꯤꯡꯁꯨ ꯁꯔꯨꯛ ꯌꯥꯈꯤ꯫ ꯃꯅꯤꯄꯨꯔꯤꯁꯤꯡꯒꯤ ꯆꯠꯅꯕꯤ ꯑꯃ, ꯕꯦꯡꯛꯇꯒꯤ ꯄꯩꯁꯥ ꯋꯥꯟꯁ ꯐꯪꯈ꯭ꯔꯒꯗꯤ ꯁꯤꯡꯗ꯭ꯔꯁꯨ ꯌꯥꯕꯗꯧꯅ ꯇꯧꯕꯗꯨꯃ ꯊꯥꯗꯣꯛꯅꯁꯤ ꯋꯥꯈꯜ꯫ ꯕꯦꯡꯛꯀꯤ ꯄꯩꯁꯥꯁꯤꯗꯤ ꯇꯞꯅ ꯇꯞꯅ ꯑꯊꯣꯏ ꯑꯄꯤꯛꯄꯗ ꯁꯤꯡꯀꯠꯂꯒ, ꯂꯨꯄꯥ 100 ꯄꯨꯕꯗꯨ 100ꯗꯨ ꯁꯤꯡꯀꯠꯂꯒꯗꯤ ꯍꯌꯦꯡ 500 ꯂꯧꯕ ꯌꯥꯏ꯫ ꯑꯗꯣ 100 ꯂꯧꯕꯗꯨ 100ꯗꯨ ꯁꯤꯡꯀꯠꯇ꯭ꯔꯒꯗꯤ ꯍꯌꯦꯡ 500ꯁꯨ ꯐꯪꯉꯔꯣꯏ꯫ ꯑꯗꯒꯤ ꯂꯣꯏꯅ ꯄꯨꯟꯅ ꯃꯥꯡꯃꯤꯟꯅꯩ, ꯕꯦꯡꯛꯁꯨ ꯃꯥꯡꯉꯤ, ꯑꯩꯈꯣꯏꯁꯨ ꯃꯥꯡꯉꯤ꯫ ꯍꯥꯡꯉꯤꯕ ꯕꯦꯡꯛ ꯑꯅꯤꯁꯤꯅ ꯑꯩ ꯏꯟꯇꯔꯅꯦꯜꯂꯤ ꯗꯤꯁꯄ꯭ꯂꯦꯁ ꯄꯔꯁꯟꯁꯤꯡꯗ ꯄ꯭ꯔꯥꯏꯌꯣꯔꯤꯇꯤ ꯄꯤꯕꯤꯌꯨ꯫ ꯋꯥꯅ ꯋꯥꯅ ꯇꯧꯔꯛꯄ ꯐꯤꯁ ꯐꯥꯔꯃꯔꯁꯤꯡ, ꯑꯗꯒꯤ ꯑꯦꯒ꯭ꯔꯤꯀꯜꯆꯔ ꯂꯧ ꯇꯧꯔꯒ ꯍꯤꯡꯖꯕ, ꯂꯧ ꯁꯤꯈ꯭ꯔꯕ ꯀꯥꯡꯕꯨꯁꯤꯡꯗ ꯀꯔꯤ ꯃꯈꯜ ꯀꯔꯝꯕꯗ ꯃꯇꯦꯡ ꯄꯥꯡꯕ ꯌꯥꯕꯒꯦ, ꯑꯗꯨꯒ ꯗꯨꯀꯥꯟ ꯃꯆꯥ ꯐꯝꯖꯕ, ꯕꯤꯖꯤꯅꯦꯁ ꯃꯆꯥ ꯇꯧꯖꯕ, ꯑꯗꯩ ꯏꯟꯗꯁꯇ꯭ꯔꯤ ꯃꯆꯥ ꯃꯆꯥ ꯇꯧꯖꯕ ꯃꯌꯥꯝꯗꯣ ꯃꯗꯨꯗꯩꯗ ꯁꯄꯣꯔꯠ ꯇꯧꯕꯤꯔꯒ ꯔꯨꯔꯦꯜ ꯏꯀꯣꯅꯣꯃꯤ ꯐꯒꯠꯅꯕꯗ ꯑꯆꯧꯕ ꯃꯇꯦꯡ ꯑꯃ ꯑꯣꯏꯍꯟꯕꯤꯌꯨ ꯍꯥꯏ꯫